ꯅꯥꯔꯥꯏ ꯇꯛꯕꯤꯔ! ꯃꯈꯣꯏꯅ ꯑꯩꯈꯣꯏꯒꯤ ꯃꯁꯖꯤꯗꯁꯤꯡ ꯊꯨꯒꯥꯏꯈ꯭ꯔꯦ꯫ ꯍꯧꯖꯤꯛ ꯃꯈꯣꯏꯅ ꯑꯩꯈꯣꯏꯒꯤ ꯑꯣꯛꯄ ꯃꯨꯊꯠꯄ ꯄꯥꯝꯂꯤ꯫ ꯑꯣꯛꯄ ꯁꯨꯞꯅꯒꯤ ꯂꯝ ꯅꯠꯇꯦ, ꯃꯁꯤ ꯑꯃꯥꯅꯠꯅꯤ, ꯂꯥꯏꯔꯕꯁꯤꯡꯒꯤ ꯊꯥꯖꯕ, ꯎꯂꯃꯥꯁꯤꯡꯒꯤ ꯂꯦꯒꯦꯁꯤ, ꯑꯣꯔꯐꯥꯟꯁꯤꯡꯒꯤ ꯁꯦꯜꯇꯔ꯫ ꯑꯗꯨꯕꯨ ꯋꯥꯛꯐ ꯑꯦꯃꯦꯟꯗꯃꯦꯟꯠ ꯕꯤꯜ 2025ꯀꯤ ꯃꯈꯥꯗ ꯄꯨꯝꯅꯃꯛ ꯍꯧꯖꯤꯛꯇꯤ ꯑꯔꯨꯕ ꯐꯤꯕꯝ ꯑꯣꯏꯔꯦ꯫ ꯃꯁꯖꯤꯗꯁꯤꯡ, ꯃꯗ꯭ꯔꯁꯥꯁꯤꯡ, ꯀꯕꯔꯁꯇꯥꯟꯁꯤꯡ, ꯗꯔꯒꯥꯁꯤꯡ, ꯑꯣꯔꯐꯥꯟꯁꯤꯡ ꯃꯥꯡꯂꯒꯅꯤ꯫ ꯖꯦꯅꯦꯔꯦꯁꯟꯁ ꯀꯌꯥꯒꯤ ꯊꯥꯖꯕ ꯃꯥꯡꯈ꯭ꯔꯅꯤ꯫ ꯑꯗꯨꯕꯨ ꯎꯝꯃꯠꯁꯤꯡꯅ ꯇꯨꯃꯤꯟꯅ ꯂꯩꯔꯣꯏ꯫ ꯑꯩꯈꯣꯏ ꯃꯩ ꯊꯥꯗꯦ, ꯑꯩꯈꯣꯏ ꯁꯖꯗꯥ ꯇꯧꯏ, ꯑꯩꯈꯣꯏ ꯔꯥꯏꯌꯣꯠ ꯇꯧꯗꯦ, ꯑꯩꯈꯣꯏ ꯗꯨꯋꯥ ꯇꯧꯏ꯫ ꯃꯁꯤ ꯗꯨꯋꯥ ꯇꯧꯕꯒꯤ ꯃꯇꯝꯅꯤ꯫ ꯑꯣꯠꯄꯤ ꯅꯩꯕꯤꯔꯕꯁꯤꯡꯒꯤ ꯑꯔꯣꯏꯕ ꯗꯨꯋꯥ꯫ ꯇꯦꯡꯊꯥꯔꯣꯜꯅꯤ ꯄꯨꯝꯅꯃꯛ ꯃꯥꯡꯈ꯭ꯔꯕꯁꯤꯡꯒꯤ꯫ ꯑꯗꯨꯕꯨ ꯃꯈꯣꯏꯒꯤ ꯏꯃꯥꯟꯗꯤ ꯃꯥꯡꯂꯣꯏ꯫ ꯆꯍꯤ ꯆꯥ ꯀꯌꯥꯒꯤꯗꯃꯛ ꯃꯨꯁꯂꯤꯝꯁꯤꯡꯅ ꯂꯝ ꯑꯜꯂꯥꯍꯒꯤꯗꯃꯛꯇ ꯀꯠꯊꯣꯛꯂꯝꯃꯤ꯫ ꯃꯁꯖꯤꯗꯁꯤꯡꯒꯤꯗꯃꯛ, ꯃꯗ꯭ꯔꯁꯥꯁꯤꯡꯒꯤꯗꯃꯛ, ꯀꯕꯔꯁꯤꯡꯒꯤꯗꯃꯛ ꯑꯃꯁꯨꯡ ꯂꯥꯏꯔꯕ ꯀꯌꯥꯕꯨ ꯄꯤꯖꯔꯝꯃꯤ꯫ ꯋꯥꯛꯐ ꯑꯃꯥꯅꯠꯅꯤ, ꯖꯦꯅꯦꯔꯦꯁꯟ ꯀꯌꯥꯗ ꯀꯥꯟꯅꯅꯕꯒꯤꯗꯃꯛ꯫ ꯋꯥꯛꯐ ꯑꯦꯃꯦꯟꯗꯃꯦꯟꯠ ꯕꯤꯜ 2025 ꯁꯨꯞꯅꯇꯪꯒꯤ ꯂꯣ ꯅꯠꯇꯦ, ꯃꯁꯤ ꯈꯨꯠꯂꯥꯏꯅꯤ꯫ ꯁꯤꯒꯅꯦꯆꯔ ꯑꯃꯅ ꯃꯈꯣꯏꯅ ꯆꯍꯤ ꯆꯥ ꯀꯌꯥꯒꯤ ꯏꯁꯂꯥꯝꯒꯤ ꯂꯦꯒꯦꯁꯤꯕꯨ ꯃꯨꯊꯠꯅꯕ꯫ ꯇꯨꯡꯗ ꯅꯍꯥꯛꯀꯤ ꯑꯉꯥꯡꯁꯤꯡꯅ ꯍꯪꯂꯛꯄꯗ, "ꯀꯗꯥꯏꯅꯣ ꯃꯁꯖꯤꯗ ꯃꯐꯝ ꯑꯁꯤꯗ ꯂꯩꯔꯝꯕ ꯑꯗꯨ? ꯂꯥꯏꯔꯕꯁꯤꯡ ꯀꯗꯥꯏꯗ ꯂꯩꯅꯕ ꯆꯠꯀꯅꯤ? ꯀꯗꯥꯏꯗ ꯑꯣꯔꯐꯥꯟꯁꯤꯡ ꯂꯥꯏꯔꯤꯛ ꯇꯝꯒꯅꯤ? ꯀꯗꯥꯏꯗ ꯎꯝꯃꯠꯁꯤꯡꯒꯤ ꯑꯁꯤꯕ ꯍꯛꯆꯥꯡ ꯑꯗꯨ ꯐꯨꯝꯒꯅꯤ?" ꯑꯜꯂꯥꯍ ꯇꯥꯂꯥꯅ ꯀꯨꯔꯥꯟꯗ ꯍꯥꯏꯕꯤꯔꯤ, "ꯈꯟꯒꯅꯨ ꯑꯜꯂꯥꯍꯅ ꯈꯪꯗꯦ ꯍꯥꯏꯅ ꯑꯣꯠ ꯅꯩꯔꯤꯕ ꯃꯤꯁꯤꯡ ꯑꯗꯨꯅ ꯇꯧꯔꯤꯕ ꯑꯗꯨ꯫" ꯃꯁꯤ ꯑꯩꯈꯣꯏꯒꯤ ꯄꯔꯤꯈ꯭ꯌꯥꯅꯤ꯫ ꯑꯜꯂꯥꯍꯅ ꯑꯩꯈꯣꯏꯗ ꯄꯤꯔꯛꯈ꯭ꯔꯕ ꯑꯗꯨ ꯑꯩꯈꯣꯏꯅ ꯉꯥꯛ ꯁꯦꯟꯒꯅꯤ꯫ ꯎꯝꯃꯠꯁꯤꯡ ꯀꯞꯂꯤ꯫ ꯗꯦꯜꯂꯤꯗꯒꯤ ꯍꯥꯏꯗ꯭ꯔꯕꯥꯗ ꯐꯥꯎꯕ, UPꯗꯒꯤ ꯕꯦꯡꯒꯥꯜ ꯐꯥꯎꯕ꯫ ꯑꯗꯨꯕꯨ ꯄꯤꯔꯥꯡꯒꯤ ꯏꯔꯤꯛ ꯈꯨꯗꯤꯡ ꯗꯨꯋꯥꯅꯤ꯫ ꯌꯥ ꯑꯜꯂꯥꯍ, ꯑꯩꯈꯣꯏꯒꯤ ꯋꯛꯐꯕꯨ ꯉꯥꯛ ꯁꯦꯟꯕꯤꯌꯨ꯫ ꯑꯩꯈꯣꯏꯒꯤ ꯗꯤꯟꯕꯨ ꯉꯥꯛ ꯁꯦꯟꯕꯤꯌꯨ꯫ ꯃꯁꯤ ꯗꯨꯋꯥꯅꯤ, ꯊꯃꯣꯏ ꯁꯣꯛꯂꯕ ꯎꯝꯃꯠꯁꯤꯡꯒꯤ꯫ ꯍꯧꯒꯠꯂꯣ ꯃꯣꯃꯤꯟꯁꯤꯡ, ꯐꯠꯇꯕ ꯋꯥꯈꯜꯒ ꯅꯠꯇꯦ, ꯊꯥꯖꯕꯒ ꯂꯣꯏꯅꯅ, ꯑꯆꯨꯝꯕꯒ ꯂꯣꯏꯅꯅ, ꯑꯃꯁꯨꯡ ꯇꯋꯛꯀꯜꯒ ꯂꯣꯏꯅꯅ꯫ ꯃꯦꯁꯦꯖ ꯑꯁꯤꯕꯨ ꯌꯧꯍꯟꯕꯤꯌꯨ, ꯇꯨꯝꯗꯨꯅ ꯂꯩꯔꯤꯕ ꯊꯃꯣꯏꯁꯤꯡ ꯑꯗꯨꯗ ꯅꯤꯡꯁꯤꯡꯍꯟꯕꯤꯌꯨ꯫ ꯃꯁꯤ ꯍꯤꯁꯇꯣꯔꯤꯒꯤ ꯃꯤꯀꯨꯞꯅꯤ꯫ ꯁꯤꯌꯔ ꯇꯧꯕꯤꯌꯨ, ꯈꯣꯟꯖꯦꯜ ꯂꯥꯎꯅ ꯍꯥꯏꯕꯤꯌꯨ, ꯗꯨꯋꯥ ꯇꯧꯕꯤꯌꯨ꯫ ꯃꯈꯣꯏ ꯂꯥꯛꯂꯤ ꯑꯩꯈꯣꯏꯒꯤ ꯋꯛꯐꯒꯤꯗꯃꯛ, ꯑꯗꯨꯕꯨ ꯑꯜꯂꯥꯍꯅ ꯎꯔꯤ꯫ ꯋꯛꯐ ꯑꯁꯤ ꯑꯩꯈꯣꯏꯒꯤ ꯇꯧꯗꯕ ꯌꯥꯗ꯭ꯔꯕ ꯏꯊꯧꯅꯤ꯫ ꯃꯈꯣꯏ ꯑꯩꯈꯣꯏꯒꯤ ꯋꯛꯐꯒꯤꯗꯃꯛ ꯂꯥꯛꯂꯤ, ꯑꯗꯨꯕꯨ ꯑꯩꯈꯣꯏ ꯇꯨꯃꯤꯟꯅ ꯂꯩꯔꯣꯏ ꯑꯃꯁꯨꯡ ꯑꯩꯈꯣꯏ ꯆꯪꯖꯔꯣꯏ꯫ ꯃꯁꯤ ꯑꯩꯈꯣꯏꯒꯤ ꯑꯃꯥꯅꯠꯅꯤ, ꯃꯁꯤ ꯑꯩꯈꯣꯏꯒꯤ ꯈꯣꯡꯐꯝꯅꯤ꯫ ꯌꯥ ꯑꯜꯂꯥꯍ, ꯑꯩꯈꯣꯏꯅ ꯍꯣꯠꯅꯖꯔꯤꯕ ꯑꯁꯤꯕꯨ ꯌꯥꯕꯤꯌꯨ꯫